ꯌꯨꯝꯗꯅ ꯃꯔꯣꯜ ꯑꯃ ꯏꯆꯥ ꯍꯣ ꯏꯁꯨ ꯑꯌꯥꯛꯇ ꯄꯣꯊꯥꯐꯝ ꯈꯪꯗꯕ ꯃꯁꯤ ꯅꯨꯡꯉꯥꯏꯕ ꯊꯝꯁꯤꯁꯦ ꯌꯨꯝꯗꯗꯤ ꯌꯥꯕ ꯅꯠꯇ꯭ꯔꯦꯅꯦ ꯌꯦꯡꯉꯨꯅꯦ ꯑꯥꯗꯩꯁꯦ ꯐꯤꯕꯝꯗꯤ ꯌꯥꯏꯍꯦ ꯆꯥꯕ ꯃꯌꯥꯝ ꯇꯧ ꯁꯥꯔꯤꯁꯦ ꯌꯦꯡꯉꯨꯅꯦ ꯁꯣꯝꯗꯁꯨ ꯌꯦꯡꯉꯨꯗꯣ ꯁꯤ ꯂꯣꯡꯅꯗꯅ ꯇꯧ ꯁꯥꯔꯤꯁꯦ ꯍꯣꯏꯅꯦ ꯐꯖꯩꯅꯦ ꯃꯁꯤꯁꯨꯕ ꯀꯥꯇꯤ ꯊꯝꯃꯟꯗꯅ ꯀꯅꯥꯝ ꯌꯦꯡꯕꯤꯗ꯭ꯔꯕꯅꯦ ꯍꯣꯏꯅꯦ ꯄꯣꯊꯥꯐꯝ ꯑꯣꯏꯔꯝꯕꯁꯦ ꯑꯩ ꯕꯣꯟꯊꯣꯛꯒꯤꯗꯣ ꯍꯥꯡꯇꯥꯡꯗꯣꯔꯣ ꯂꯣꯀꯦꯜꯒꯤ ꯌꯥꯎꯔꯤꯕ ꯅꯠꯇ꯭ꯔꯣ ꯍꯥꯡꯇꯥꯡꯗꯣꯔꯣ ꯌꯥꯎꯔꯤꯅꯦ ꯂꯣꯀꯦꯜꯒꯤ ꯍꯥꯡꯇꯣꯛꯎꯔꯎꯅꯦ ꯐꯖꯗ꯭ꯔꯥ ꯑꯁ ꯃꯁꯤꯅ ꯌꯥꯔꯣꯏꯗ ꯆꯠꯁꯤ ꯀꯩꯅꯣ ꯍꯟꯕꯤ ꯃꯅꯥꯛ ꯆꯠꯁꯤꯋꯥꯅꯤ ꯍꯣꯏꯅꯦ ꯀꯣꯛ ꯆꯠꯂ ꯂꯣꯏꯔꯦ ꯀꯩ ꯃꯗꯨꯅꯕꯨ ꯐꯔꯦ ꯊꯥꯡꯉꯩꯁꯦꯡ ꯃꯥꯁꯨ ꯍꯟꯗꯛꯇꯤꯕ ꯀꯣ ꯀꯟꯅꯕ ꯅꯨꯡꯉꯥꯏꯈꯠꯂꯛꯏ ꯂꯩꯔꯤꯕꯅꯤꯅ ꯍꯟꯗꯛꯇꯤꯕ ꯑꯔꯣꯏꯕꯤꯗꯕ ꯃꯥꯁꯨ ꯀꯣ 그리고 멈다 이마 하이거드라 이씨 하이거드라 그리고 멈다 항자게 까리 그이나 한비에는 수하시다 시다 판반이 레이디네 붕어 시대판만이네 하이 폰토 길로 잘해 Hello. ꯀꯩꯅꯣ ꯍꯟꯕꯤ ꯅꯪ ꯀꯗꯥꯏ ꯂꯩꯒꯤꯅꯣ ꯀꯩꯗꯧꯔꯒꯦ? ꯍꯦꯔꯥ ꯅꯪ ꯃꯐꯝꯗ ꯂꯥꯛꯑꯣ ꯍꯥꯏꯔꯒ ꯑꯩꯈꯣꯏ ꯁꯤꯗ ꯂꯩꯔꯥꯌꯣ ꯑꯩꯈꯣꯏ ꯁꯤꯗ ꯉꯥꯏꯖ ꯂꯩꯔꯥꯌꯣꯅꯦ ꯂꯩꯔꯦ ꯂꯥꯛꯑꯣ ꯃꯤ ꯑꯩꯈꯣꯏ ꯍꯥꯏꯅꯈ꯭ꯔꯤꯗꯨꯗꯤ ꯑꯩꯈꯣꯏ ꯃꯐꯝꯗꯨꯗ ꯂꯩ ꯍꯥꯏꯕꯅꯤꯅꯦ. ꯃꯥꯗꯤ ꯂꯩ ꯍꯥꯏꯁꯤꯗꯤ 짜지 비디야 따지지가 또 그자리지 용모이도 흉내 마샥내나 가뚜간제 해 말하다나 이비에 말라리 해비두나 가나가 뭉삭해야 ngasi나 마기시부 까리 무요리자노 ꯍꯪꯖ ꯂꯥꯛꯆꯗ꯭ꯔꯦꯗ ꯑꯩꯈꯣꯏꯁꯨ ꯃꯥꯒꯤ ꯃꯄꯣꯠ ꯁꯪꯕ ꯂꯥꯛꯄ ꯑꯣꯏꯅ ꯍꯦꯛ ꯇꯧꯔꯗꯅ ꯃꯥꯒꯤ ꯊꯕꯛꯁꯦ ꯆꯤꯟꯕꯅ ꯅꯣꯡꯃꯅ ꯑꯃ ꯍꯥꯏ 마시기 누피세 까카디 해말리고 ꯏꯆꯦ ꯄꯣꯠ ꯑꯝꯇ ꯌꯣꯟꯈꯤꯗꯕ꯭ꯔꯥ? ꯏꯆꯦꯕꯨ ꯌꯥꯝꯅ ꯋꯥꯔꯕ꯭ꯔꯣ? ꯑꯩꯒꯤ ꯄꯣꯠ ꯆꯩꯁꯤꯡꯁꯤ ꯁꯦꯟꯅꯕꯗ ꯀꯩꯅꯣ ꯏꯕꯦꯝꯃ ꯑꯩꯉꯣꯟꯗ ꯑꯃꯨꯛ ꯑꯣꯟꯁꯤꯜꯂꯛꯏꯁꯤ나 ꯉꯁꯥꯏ ꯃꯈꯩꯅꯦ ꯏꯃꯥ ꯏꯆꯦ ꯊꯝꯐꯝ ꯈꯪꯗꯗꯅꯅꯦ ꯂꯩꯔꯝꯂꯤꯕꯅꯤ. ꯅꯪꯁꯨ ꯀꯔꯤꯒꯤꯅꯣ ꯀꯟꯈꯠꯂꯤꯗꯤ 이마 아이디네 ꯀꯩꯃꯇ ꯈꯪꯗꯦꯀꯣ. ꯅꯪꯅ ꯇꯧꯔꯤꯕ ꯃꯑꯣꯡꯁꯦ ꯌꯦꯡꯒꯦꯅ ꯌꯦꯡꯕꯅꯤ ꯈꯔꯗꯤ ꯍꯦꯃꯜꯂꯕꯅꯤꯍꯦ. ꯅꯍꯥꯟꯅ ꯀꯗꯥꯏꯗ ꯉꯔꯥꯡꯅ ꯀꯅꯥꯒꯤ ꯉꯁꯤꯅ ꯀꯗꯥꯏꯗ ꯈꯪꯉꯔ 우러러이 시니네 칫칫 나나 ꯈꯪꯉꯤꯅꯦ. 이마 ꯍꯣꯏꯗꯤ ꯌꯥꯝ ꯈꯪꯉꯤ나. ꯀꯃꯥꯏ ꯈꯪꯉꯤꯕ? 이마 ꯍꯣꯏꯕꯨ ꯑꯗꯨꯃꯥꯏꯅꯒ ꯇꯧꯕꯤꯔꯛꯄ꯭ꯔꯣ? 아이 찌티비 나 사모도 포이다누라 낭하 라리가 이번에 사리바 맘이 초이 칸게 초이 안오메 옴살래 뭐야 치는 오보다 아이 코이체 옥다비오이나 칼리네 자히 따라 망아 꿀해나 아이 텐포 팜팜마바니네 코이체 낭구바 아마따네 이밀레 시도 우자락세디 오이비마 마팜 원하네 먼지와 히바메야 마두나 강내 이사네 하이노 뽀뽀마제 해마피도과 한거다만 미다지 해마피드래 호이마 ꯑꯗꯨꯝꯅꯒꯗꯤ ꯍꯥꯏꯅꯨ ꯑꯩꯈꯣꯏꯅ ꯐꯝꯃꯤꯕꯁꯦ ꯄꯩꯁꯥꯅ ꯂꯩꯔꯒ ꯐꯝꯃꯤꯕꯅꯦ ꯑꯩꯈꯣꯏꯗꯤꯅꯦ ꯑꯩꯈꯣꯏꯅ ꯇꯧꯖꯔꯤꯕ ꯀꯔꯕꯥꯔꯁꯤꯗ ꯅꯤꯌꯣꯝ ꯆꯨꯝꯅ ꯇꯧꯖꯕꯅꯤꯅ ꯈꯗꯦꯂꯥꯔꯦꯕꯤ ꯃꯥꯅ ꯆꯥꯟꯕꯤꯗꯨꯅ ꯏꯆꯥ ꯄꯨꯝꯅꯃꯛꯁꯦ ꯂꯣꯏꯅ ꯑꯣꯛꯁꯥꯔ ꯑꯣꯏꯔꯦ ꯅꯪꯒꯨꯝꯕ ꯑꯣꯛꯇꯕꯤꯗꯤ ꯅꯠꯇꯦꯅꯦ ꯈꯪꯉꯕ꯭ꯔꯥ ꯑꯦ ꯇꯕ ꯇꯧꯒꯅꯣ 이마ꯁꯨ ꯇꯣꯛꯄꯤꯔꯣ ꯌꯥꯔꯦ. ꯅꯪꯒꯨꯝꯕ ꯅꯠꯇꯦꯍꯦ ꯑꯣꯛꯇꯕꯤ ꯑꯣ ꯌꯥꯔꯦ ꯇꯣꯛꯄꯤꯔꯣ. ꯑꯩꯈꯣꯏꯅ ꯊꯣꯔꯛꯂꯤꯕꯁꯦ ꯏꯆꯥ ꯁꯦꯝꯒꯦ ꯍꯥꯏꯗꯨꯅ ꯊꯣꯛꯆꯔꯛꯂꯤꯕꯅꯤ. ꯑꯩ ꯆꯤꯟꯊꯤꯕꯤ ꯅꯆꯥꯅ ꯆꯥꯔꯒ ꯅꯪꯕꯨ ꯍꯔꯥꯎꯔꯣꯏꯍꯦ. 와나 호나드는 나사도 짱나무 요락거리 났다버니나 나사도 아무 거이로이네 난 라우라니에 오 포세트라버니나네 코이다 몬친 비락라이니네 야리 그도록이 리포바 샵다 지가 헬로 오셀룬 해 낭네 ngasi디 yang birabani ko nang ngasi디 yang birabani nang hay ngay sa patara ba nang kangganira nang kangganira
ꯅꯁꯥ ꯅꯁꯥꯒꯤ